ꯑꯁꯤꯒꯤ ꯅꯨꯄꯤꯁꯦ ꯅꯣꯡꯃ ꯃꯄꯨꯟꯁꯤꯒꯤ ꯐꯤ ꯄꯥꯏꯕ ꯎꯖꯗꯦ꯫ ꯁꯨꯃꯥꯏꯅ ꯃꯥꯡꯗ ꯆꯥꯜꯂꯛꯄ ꯍꯥꯏꯅ ꯍꯥꯏꯁꯦ ꯑꯩꯈꯣꯏꯒꯤ ꯃꯥꯡꯒꯤ ꯕꯣꯗꯤ ꯄꯨꯝꯅꯃꯛ ꯀꯨꯞꯇꯣꯏ꯫ ꯍꯦꯜꯂꯣ ꯃꯌꯥꯝ, ꯃꯌꯥꯝ, ꯑꯩ ꯉꯁꯤꯗꯤ ꯃꯌꯥꯝ ꯃꯐꯝꯗ ꯋꯥ ꯈꯔ ꯁꯤꯌꯥꯔ ꯇꯧꯖꯒꯦ꯫ ꯑꯗꯣ ꯃꯌꯥꯝꯁꯨ ꯑꯆꯨꯝ ꯑꯔꯥꯟ ꯈꯔ ꯍꯥꯏꯕꯤꯔꯛꯑꯣ꯫ ꯁꯥꯎꯅꯤꯡꯕ ꯌꯥꯎꯔꯒꯁꯨ ꯑꯗꯨꯝ ꯀꯩꯁꯨ ꯀꯥꯏꯗꯦ꯫ ꯑꯩꯒꯤ ꯊꯃꯣꯏꯗ ꯂꯩꯖꯕ ꯋꯥꯗꯣ ꯑꯗꯨꯝ ꯑꯩ ꯃꯌꯥꯝꯗ ꯁꯤꯌꯥꯔ ꯇꯧꯖꯕꯅꯦ꯫ ꯑꯗꯣ ꯅꯣꯏ ꯁꯥꯎꯅꯤꯡꯉꯒꯁꯨ ꯑꯗꯨꯝ ꯁꯥꯎꯅꯤꯡꯉꯦ ꯍꯥꯏꯅ ꯑꯗꯨꯝ ꯀꯃꯦꯟ ꯏꯕꯤꯔꯛꯑꯣ, ꯀꯩꯁꯨꯝ ꯑꯀꯥꯏꯕ ꯂꯩꯇꯦ꯫ ꯑꯗꯣ ꯃꯌꯥꯝ, ꯑꯩ ꯉꯁꯤꯒꯤ ꯚꯤꯗꯤꯑꯣꯁꯦ ꯑꯩꯅ ꯃꯇꯝ ꯀꯨꯏꯔꯕ ꯑꯩꯅ ꯁꯦꯝꯒꯦ ꯍꯥꯏꯅ ꯈꯜꯂꯛꯄꯁꯦ, ꯑꯗꯨꯝ ꯁꯦꯝꯁꯤꯔꯥ ꯁꯦꯝꯃꯣꯏꯁꯤꯔꯥ ꯍꯥꯏꯅ ꯑꯗꯨꯝ ꯈꯜꯂ ꯈꯜꯂ ꯑꯗꯨꯝ ꯂꯩꯔꯛꯄ꯫ ꯑꯗꯣ ꯑꯩ ꯉꯁꯤꯗꯤ ꯇꯁꯦꯡꯅ ꯍꯥꯏꯔꯒꯗꯤ ꯑꯩꯁꯦ ꯃꯤꯠ ꯅꯥꯔꯛꯑꯕꯀꯣ, ꯑꯗꯨꯅ ꯑꯩ ꯚꯤꯗꯤꯑꯣꯁꯦ ꯁꯦꯝꯗꯕ ꯌꯥꯗꯦ ꯈꯜꯂꯒ ꯑꯩ ꯁꯦꯝꯖꯔꯛꯄꯅꯦ꯫ ꯃꯌꯥꯝ, ꯑꯩꯈꯣꯏꯅ ꯍꯧꯖꯤꯛ ꯂꯩꯔꯤꯁꯦ ꯁꯤꯜꯆꯔ ꯑꯦꯔꯤꯌꯥꯅꯦꯕꯀꯣ꯫ ꯁꯤꯜꯆꯔꯁꯤꯗꯤ ꯃꯌꯥꯡ ꯃꯔꯛꯇ ꯂꯩꯔꯤꯅꯦꯕ ꯑꯩꯈꯣꯏꯅ ꯍꯧꯖꯤꯛ ꯂꯩꯔꯤꯁꯦ꯫ ꯃꯌꯥꯡ ꯃꯩꯇꯩ ꯖꯥꯟꯅꯔꯒ ꯂꯩꯔꯤꯅꯦ꯫ ꯑꯗꯨꯏ ꯃꯊꯛꯇ ꯄ꯭ꯂꯁ ꯃꯨꯁꯂꯤꯝꯁꯨ ꯂꯩ, ꯑꯗꯒꯤ ꯑꯇꯣꯞꯄ ꯃꯄꯥꯟ ꯃꯄꯥꯟꯒꯤ ꯃꯤꯁꯨ ꯃꯌꯥꯝ ꯂꯩꯔꯤꯅꯦꯕꯀꯣ꯫ ꯑꯗꯨꯅꯦ, ꯑꯗꯣ ꯑꯩꯈꯣꯏ ꯃꯩꯇꯩ ꯍꯥꯏꯁꯦ ꯃꯤꯡꯗ ꯇꯥꯕꯗ ꯃꯩꯇꯩ ꯀꯥꯏꯅ ꯍꯥꯏꯁꯦ ꯑꯗꯨꯝ ꯇꯣꯞ ꯇꯣꯞꯄꯅꯦꯕꯀꯣ ꯑꯩꯈꯣꯏ ꯃꯩꯇꯩ ꯍꯥꯏ ꯖꯥꯠꯁꯦꯀꯣ꯫ ꯐꯤꯖꯦꯠꯇꯁꯨ, ꯑꯗꯒꯤ ꯑꯩꯈꯣꯏꯒꯤ ꯇꯧꯊꯣꯔꯛꯄꯗꯁꯨ ꯃꯔꯝ ꯄꯨꯝꯅꯃꯛꯇ ꯃꯩꯇꯩ ꯍꯥꯏꯁꯦ ꯇꯣꯞ ꯇꯣꯞꯄꯤꯗꯅꯀꯣ꯫ ꯑꯗꯣ ꯃꯌꯥꯝ, ꯍꯧꯖꯤꯛꯀꯥꯟꯒꯤ ꯃꯧ ꯅꯍꯥꯁꯤꯡꯁꯤꯅ ꯇꯧꯔꯤꯕ ꯈꯣꯠꯂꯤꯕ, ꯁꯦꯠꯂꯤ ꯆꯥꯔꯤꯕ ꯃꯣꯏꯒꯤ ꯃꯑꯣꯡ ꯃꯇꯧ, ꯑꯩꯅ ꯑꯗꯨꯝ ꯑꯉꯥꯡ ꯁ꯭ꯀꯨꯜ ꯊꯤꯟꯕ ꯆꯠꯄ ꯃꯇꯝꯗ ꯑꯩ ꯁ꯭ꯀꯨꯜꯕꯨꯗꯤ ꯌꯧꯗꯦꯕ, ꯑꯌꯥꯝꯕ ꯃꯇꯝꯗ ꯁ꯭ꯀꯨꯜꯗꯤ ꯌꯧꯗꯦ꯫ ꯑꯗꯨꯝ ꯁ꯭ꯀꯨꯜ ꯌꯧꯒꯗꯕ ꯒ꯭ꯔꯥꯎꯟꯗꯣ, ꯃꯣꯏꯒꯤ ꯒ꯭ꯔꯥꯎꯟꯗꯣ ꯑꯗꯨꯋꯥꯏ ꯌꯧꯔꯛꯄ ꯃꯇꯝꯗ ꯑꯩ ꯑꯗꯨꯝ ꯂꯩꯍꯧꯔꯦꯕ꯫ ꯁ꯭ꯀꯨꯜ ꯌꯧꯕ ꯇꯜꯂꯦꯅ꯫ ꯁ꯭ꯀꯨꯜ ꯌꯧꯔꯒꯗꯤ ꯑꯗꯨꯝ ꯃꯤ ꯃꯌꯥꯝ ꯂꯥꯛꯏꯅ ꯑꯗꯨꯝ ꯃꯣꯏꯒ ꯋꯥꯔꯤ ꯋꯥꯇꯥꯏ ꯁꯥꯟꯅꯕꯗ ꯑꯗꯨꯝ ꯃꯇꯝꯁꯦ ꯆꯠꯈꯤ ꯈꯪꯍꯧꯗꯦꯕ꯫ ꯑꯗꯨꯅ ꯌꯨꯝꯗ ꯂꯥꯛꯑꯒꯗꯤ ꯊꯕꯛꯁꯦ ꯌꯥꯝ ꯃꯥꯡꯉꯦꯕ꯫ ꯑꯗꯨꯅ ꯑꯩ ꯁ꯭ꯀꯨꯜ ꯅꯣꯡꯐꯥꯎ ꯌꯧꯗꯦ꯫ ꯑꯗꯣ ꯑꯩꯅ ꯅꯣꯡ ꯐꯥꯗꯣꯛ ꯑꯗꯨꯝ ꯁ꯭ꯀꯨꯜ ꯌꯧꯕ ꯃꯇꯝꯗꯀꯣ, ꯑꯗꯨꯒ ꯃꯩꯇꯩ ꯅꯨꯄꯤ ꯈꯔ ꯂꯩꯌꯦꯕ꯫ ꯑꯩꯈꯣꯏ ꯍꯛꯆꯥꯡꯒꯤ ꯃꯧ ꯍꯥꯏꯅ ꯍꯥꯏꯁꯦ, ꯂꯩꯁꯥꯕꯤꯒ ꯃꯧꯒꯗꯤ ꯈꯦꯠꯅꯕꯗꯤ ꯃꯌꯥꯝꯗ ꯈꯪꯉꯤꯗꯨꯅꯦ꯫ ꯂꯩꯁꯥꯕꯤꯒ ꯃꯧꯒꯁꯦ ꯈꯦꯠꯅꯕ ꯑꯗꯨꯝ ꯈꯦꯠꯅꯕ ꯂꯩꯔꯤꯕꯅꯤ ꯅꯠꯇ꯭ꯔꯥ? ꯂꯩꯁꯥꯕꯤ ꯍꯥꯏꯁꯤꯅ ꯑꯃꯨꯛ ꯂꯩꯁꯥꯕꯤꯒꯤ ꯃꯑꯣꯡꯗ ꯆꯠꯈ꯭ꯔꯦ꯫ ꯑꯗꯣ ꯃꯧ ꯑꯣꯏꯕ ꯇꯥꯔꯗꯤ ꯑꯩꯈꯣꯏꯅ ꯏꯁꯥꯅꯁꯨ ꯑꯗꯨꯝ ꯈꯔ ꯈꯟꯐꯝ ꯊꯣꯛꯏꯑꯕ, ꯑꯩꯈꯣꯏꯁꯦ ꯃꯧꯅꯦ ꯍꯥꯏꯗꯣ ꯈꯔ ꯈꯟꯐꯝ ꯊꯣꯛꯑꯦ꯫ ꯑꯗꯨꯅ ꯐꯤꯔꯣꯜ ꯁꯦꯠ ꯆꯥꯕꯁꯦ ꯑꯩꯅ ꯑꯗꯨꯝ ꯊꯦꯡꯅꯖꯕꯗ, ꯑꯩꯅ ꯑꯗꯨꯝ ꯎꯖꯕꯗ, ꯑꯌꯥꯝꯕ ꯃꯇꯝꯗꯕꯨꯗꯤ ꯑꯗꯣ ꯑꯗꯨꯒ ꯃꯧ ꯄꯨꯝꯅꯃꯛꯇꯤ ꯅꯠꯇꯦꯀꯣ, ꯃꯧ ꯈꯔꯈꯛ ꯑꯗꯨꯝ ꯂꯥꯛꯏꯑꯕ꯫ ꯐꯤꯕꯝꯅ ꯈꯔ ꯃꯑꯣꯡ ꯆꯥꯗꯕꯒ ꯑꯩꯒꯤ ꯏꯁꯥꯒꯤ ꯐꯤꯕꯝꯗꯨ ꯌꯦꯡꯉꯒ ꯖꯍꯥ ꯁꯦꯠꯇꯣꯛ ꯈꯣꯠꯇꯣꯛꯄꯗꯣ ꯑꯗꯨꯃꯥꯏꯅ ꯁꯦꯠꯄꯤꯕꯅ ꯐꯩꯌꯦꯕ꯫ ꯍꯛꯆꯥꯡꯒ ꯆꯥꯟꯅꯗꯕ ꯐꯤ ꯁꯦꯠꯂꯕ, ꯑꯗꯨꯗꯒꯤ ꯃꯊꯛꯇ ꯄ꯭ꯂꯁ ꯐꯤꯁꯨ ꯄꯥꯏꯗ꯭ꯔꯕ, ꯑꯁ, ꯌꯦꯡꯕꯗ ꯁꯥꯊꯤꯅ ꯅꯨꯡꯉꯥꯏꯇꯦ꯫ ꯑꯩꯈꯣꯏ ꯏꯁꯥꯅ ꯑꯗꯨꯝ ꯈꯪꯉꯤꯗꯅ, ꯑꯩꯒꯤ ꯐꯤꯕꯝ ꯐꯤꯒꯔꯁꯤꯗꯤ ꯈꯤꯇꯪ ꯃꯑꯣꯡ ꯆꯥꯗꯦ꯫ ꯑꯗꯣ ꯑꯗꯨ ꯈꯜꯂꯒ ꯑꯩꯅ ꯏꯁꯥꯅ ꯐꯤꯔꯣꯜ ꯁꯦꯠ ꯆꯥꯕꯗ ꯈꯤꯇꯪ ꯆꯦꯛꯁꯤꯜꯂꯒꯗꯤ ꯐꯩꯌꯦꯕ꯫ ꯑꯗꯨꯗꯤ ꯅꯠꯇꯗꯅ ꯃꯣꯏꯗꯤ ꯎꯜꯇꯥ ꯇꯧꯔꯦꯕ꯫ ꯈꯪꯗꯦ ꯀꯔꯤ ꯍꯥꯏꯅ, ꯀꯔꯤ ꯈꯜꯂꯒꯕꯨ ꯇꯧꯖꯔꯤꯕ꯫ ꯑꯗꯣ ꯃꯣꯏ ꯃꯣꯏꯒꯤ ꯅꯨꯄꯥꯁꯤꯡꯁꯨ ꯂꯩꯔꯤꯅꯦꯕ꯫ ꯑꯗꯨꯝ ꯑꯩꯒꯤ ꯅꯨꯄꯤꯁꯤꯡꯁꯤꯅ, ꯑꯩꯒꯤ ꯅꯨꯄꯤꯁꯤꯅ ꯁꯨꯃꯥꯏꯅ ꯃꯤ ꯃꯃꯥꯡꯗ ꯆꯠꯄ ꯇꯥꯔꯒꯗꯤ ꯑꯩꯒꯤ ꯏꯖꯠꯅꯤꯅꯀꯣ꯫ ꯅꯨꯄꯤ ꯍꯥꯏꯕ ꯅꯨꯄꯤ, ꯅꯨꯄꯥꯒꯤ ꯏꯖꯠꯅꯦꯕꯀꯣ꯫ ꯅꯨꯄꯤꯗꯨꯅ ꯍꯧꯖꯤꯛꯅ ꯐꯖꯔꯤꯉꯩꯒꯤ ꯃꯥꯒꯤ ꯅꯨꯄꯥꯁꯨ ꯑꯗꯨꯝ ꯐꯖꯗꯣꯏꯅꯦꯕꯀꯣ꯫ ꯑꯗꯣ ꯅꯨꯄꯤꯗꯨꯅ ꯖꯍꯥ ꯐꯤꯔꯣꯜ ꯁꯦꯠꯄ ꯆꯥꯕ ꯈꯪꯗꯦ, ꯖꯍꯥ ꯇꯧꯕ ꯈꯪꯗꯦ, ꯅꯨꯄꯤꯗꯨꯅ ꯀꯔꯦꯛꯇꯔ ꯐꯖꯗꯕ ꯇꯥꯔꯒꯗꯤ ꯅꯨꯄꯥꯗꯨꯁꯨ ꯏꯖꯠ ꯂꯩꯔꯣꯏꯗꯣꯏꯅꯦꯕ꯫ ꯑꯦ, ꯃꯥꯒꯤ ꯅꯨꯄꯤꯗꯣ ꯁꯨꯃꯥꯏꯅ ꯇꯧꯕꯅꯦ, ꯐꯤꯗ ꯁꯦꯠꯂꯁꯨ, ꯑꯦ, ꯃꯥꯒꯤ ꯅꯨꯄꯤꯗꯣ ꯁꯨꯃꯥꯏꯅ ꯁꯦꯠꯄꯅꯦ, ꯐꯤꯔꯣꯜꯗꯣ ꯁꯨꯃꯥꯏꯅ ꯁꯦꯠꯄꯅꯦ, ꯄꯣꯗ꯭ꯔꯣ ꯄꯣꯗ꯭ꯔꯣ ꯂꯥꯎꯉꯩ ꯁꯦꯠꯄꯅꯦ, ꯐꯤ ꯑꯃ ꯄꯥꯏꯕ ꯋꯥꯈꯜꯁꯨ ꯈꯟꯗꯦ, ꯄꯣꯗ꯭ꯔꯣ ꯄꯣꯗ꯭ꯔꯣ ꯂꯥꯎꯉꯩ ꯃꯤ ꯃꯃꯥꯡꯗ ꯑꯗꯨꯝ ꯆꯠꯄꯅꯦ, ꯑꯗꯨꯃꯥꯏꯅ ꯍꯥꯏꯗꯣꯏꯅꯦꯕ꯫ ꯑꯗꯣ ꯍꯥꯏꯗꯤ ꯐꯖꯍꯟꯅꯤꯡꯉꯦꯕ꯫ ꯑꯩꯈꯣꯏ ꯃꯩꯇꯩ ꯍꯥꯏꯖꯥꯠꯁꯦ ꯌꯥꯝꯅ ꯂꯦꯝꯅ ꯐꯖꯍꯟꯅꯤꯡꯉꯦꯕꯀꯣ꯫ ꯑꯗꯨꯅ ꯑꯗꯨꯝ ꯑꯩꯅ ꯍꯥꯏꯖꯅꯤꯡꯕ ꯍꯥꯏꯕꯨ, ꯑꯩꯈꯣꯏ ꯖꯍꯥ ꯐꯤꯔꯣꯜ ꯁꯦꯠꯄ ꯆꯥꯕꯗꯀꯣ, ꯑꯗꯣ ꯑꯩꯒꯤ ꯋꯥꯁꯦ ꯍꯥꯏꯔꯨꯔꯒ ꯑꯗꯣ ꯃꯤ ꯑꯗꯨꯝ ꯑꯇꯣꯞꯄ ꯃꯤꯅꯁꯨ ꯑꯗꯨꯝ ꯍꯥꯏꯔꯛꯀꯅꯦꯕ, "ꯑꯁꯤ ꯃꯥꯏ ꯃꯥꯏꯒꯤ ꯑꯄꯥꯝꯕꯅꯤ" ꯍꯥꯏꯗꯅ ꯍꯥꯏꯔꯛꯀꯅꯦꯕ꯫ "ꯃꯥꯏ ꯃꯥꯏꯒꯤ ꯑꯄꯥꯝꯕꯅꯤ, ꯃꯥ ꯃꯥꯅ ꯁꯦꯠꯅꯤꯡꯕ ꯁꯦꯠꯆꯔꯁꯅꯨ, ꯅꯪ ꯅꯊꯧ ꯀꯔꯤ ꯇꯥꯒꯦꯅ" ꯍꯥꯏꯔꯛꯀꯅꯦꯕ꯫ ꯑꯗꯣ ꯅꯊꯧ ꯀꯔꯤ ꯇꯥꯒꯦꯅ ꯍꯥꯏꯔꯛꯄ ꯃꯇꯝꯗꯣ ꯑꯩ ꯍꯥꯏꯅꯤꯡꯉꯦꯕ꯫ ꯃꯤꯅ ꯍꯥꯏꯔꯛꯄ ꯃꯇꯝꯗ, "ꯑꯩ ꯑꯗꯨꯒꯤ ꯃꯩꯇꯩ ꯅꯨꯄꯤꯗꯣ" ꯍꯥꯏꯅ ꯍꯥꯏꯔꯛꯇꯣꯏꯅꯦꯕ꯫ ꯅꯪꯒꯤ ꯅꯃꯤꯡ ꯈꯪꯕ ꯃꯤꯅ ꯑꯣꯏꯔꯗꯤ "ꯃꯗꯨꯒꯤ ꯅꯨꯄꯤꯗꯣ" ꯍꯥꯏꯅ ꯍꯥꯏꯔꯛꯇꯣꯏꯅꯦ꯫ ꯑꯗꯣ ꯅꯪꯒꯤ ꯃꯤꯡ ꯈꯪꯗꯕ ꯃꯤꯗꯨꯅ ꯑꯣꯏꯕ ꯇꯥꯔꯒꯗꯤ, ꯑꯇꯣꯞꯄ ꯖꯥꯇꯤꯅ ꯉꯥꯡꯅꯕ ꯑꯣꯏꯕ ꯇꯥꯔꯒꯗꯤ ꯍꯥꯏꯔꯛꯇꯣꯏꯅꯦ, "ꯑꯗꯨꯒꯤ ꯃꯩꯇꯩ ꯅꯨꯄꯤꯗꯣ" ꯍꯥꯏꯅ꯫ ꯃꯩꯇꯩ ꯅꯨꯄꯤꯗꯣ ꯄꯜꯂꯛꯄ ꯇꯥꯔꯒꯗꯤ ꯑꯩꯁꯨ ꯌꯥꯎꯔꯤꯅꯦꯕ ꯑꯗꯨꯒꯤ ꯃꯔꯛꯇꯨꯒ꯫ ꯑꯩꯈꯣꯏ ꯄꯨꯝꯅꯃꯛ, ꯃꯤ ꯄꯨꯝꯅꯃꯛ ꯌꯥꯎꯔꯤꯅꯦꯕ, ꯃꯩꯇꯩ ꯄꯨꯝꯅꯃꯛ ꯌꯥꯎꯔꯤꯅꯦꯕ꯫ ꯑꯗꯨꯅ ꯑꯩꯈꯣꯏ ꯑꯗꯨꯝ ꯈꯤꯇꯪ ꯈꯟꯊꯃꯤꯟꯅꯁꯦ꯫ ꯃꯧ ꯑꯣꯏꯕ ꯇꯥꯔꯒꯗꯤ ꯖꯍꯥ ꯃꯐꯝꯗ ꯆꯠꯄ ꯇꯥꯔꯁꯨ, ꯑꯗꯨꯝ ꯑꯩꯈꯣꯏ ꯍꯛꯆꯥꯡꯒ ꯆꯥꯟꯅꯗꯕ ꯐꯤ ꯁꯦꯠꯄ ꯇꯥꯔꯗꯤ ꯐꯤ ꯃꯆꯥ ꯑꯃ ꯌꯥꯟꯅꯁꯦꯕ, ꯌꯥꯜꯂꯒ ꯆꯠꯅꯁꯦꯕ꯫ ꯌꯦꯡꯕꯗ ꯅꯨꯡꯉꯥꯏꯇꯦꯕ꯫ ꯑꯗꯣ ꯐꯤ ꯑꯃ ꯌꯥꯟꯕꯗ ꯀꯔꯤ ꯑꯀꯥꯏꯕ ꯂꯩꯒꯦ? ꯅꯪ ꯑꯗꯨꯝ ꯅꯔꯦꯡꯃꯥꯅ ꯁꯨꯃꯥꯏꯅ ꯑꯗꯨꯝ ꯌꯥꯟꯁꯜꯂꯣꯕ꯫ ꯑꯗꯣ ꯅꯣꯏꯅ ꯅꯪꯒꯤ ꯅꯁꯥꯒꯤ ꯐꯤꯒꯔꯗꯣ ꯅꯪꯅ ꯃꯌꯥꯝꯗ ꯁꯣ ꯇꯧꯗ꯭ꯔꯁꯨ ꯌꯥꯏꯑꯕꯀꯣ꯫ ꯅꯪꯒꯤ ꯅꯨꯄꯥꯒꯤ ꯃꯃꯥꯡꯗ ꯐꯖꯔꯒ ꯂꯣꯏꯔꯦ, ꯃꯤ ꯑꯇꯣꯞꯄꯒꯤ ꯃꯃꯥꯡꯗ ꯊꯤꯒꯦꯔꯥ ꯐꯖꯒꯦꯔꯥ ꯀꯩꯁꯨ ꯃꯊꯧ ꯇꯥꯗꯦꯕ꯫ ꯅꯪꯒ ꯂꯩꯃꯤꯟꯅꯗꯣꯔꯤꯕ ꯅꯪꯒꯤ ꯅꯨꯄꯥꯗꯨꯒꯤ ꯃꯃꯥꯡꯗ ꯐꯖꯔꯒ ꯂꯣꯏꯔꯦ꯫ ꯑꯗꯣ ꯅꯪꯅ ꯑꯗꯨꯃꯥꯏꯅ ꯕꯣꯗ꯭ꯔꯣ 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 ꯆꯠꯄ ꯇꯥꯔꯒꯗꯤ ꯃꯤꯅ ꯀꯔꯤ ꯍꯥꯏꯅꯈꯤꯗꯣꯔꯤꯒꯦꯕ? ꯑꯗꯨꯅ ꯑꯗꯨꯝ ꯃꯤꯅ ꯃꯌꯥꯝꯁꯨ ꯉꯥꯡꯅꯔꯦ, ꯃꯤ ꯃꯌꯥꯝꯁꯨ ꯉꯥꯡꯅꯔꯦ꯫ ꯑꯩꯉꯣꯟꯗ ꯑꯩꯒꯤ ꯕꯦꯡꯒꯣꯂꯤ ꯐ꯭ꯔꯦꯟ ꯑꯃꯅꯤ ꯂꯩꯀꯣ, ꯑꯗꯣ ꯃꯣꯏꯅꯁꯨ ꯑꯗꯨꯝ ꯍꯥꯏꯔꯛꯑꯦꯕ, "ꯑꯁꯤꯒꯤ ꯅꯨꯄꯤꯁꯦ ꯌꯦꯡꯉꯨꯅꯦ" ꯍꯥꯏꯅ, "ꯅꯣꯏꯅ ꯁꯨꯃꯥꯏꯅ ꯇꯧꯗꯦ" ꯀꯥꯏꯅ ꯑꯩꯉꯣꯟꯗꯁꯨ ꯑꯗꯨꯝ ꯑꯗꯨꯃꯥꯏꯅ ꯍꯥꯏꯔꯛꯑꯦꯕ꯫ ꯑꯩꯅ ꯁꯨꯃꯥꯏꯅ, ꯅꯣꯏꯅ ꯁꯨꯃꯥꯏꯅ ꯇꯧꯗꯦꯒꯤ ꯄ꯭ꯂꯁ ꯑꯩꯗꯤ ꯑꯦꯅꯤ ꯇꯥꯏꯝ ꯃꯇꯝꯗ ꯑꯩꯗꯤ ꯐꯅꯦꯛ ꯑꯗꯨꯝ ꯁꯦꯠꯂ ꯆꯠꯂꯦ, ꯐꯅꯦꯛ ꯁꯦꯠ, ꯐꯅꯦꯛꯀ ꯐꯤꯗꯨꯞꯀ ꯃꯇꯦꯛꯀ ꯑꯗꯨꯝ ꯁꯦꯠ ꯁꯦꯠꯂꯒ ꯆꯠꯂꯦꯕ ꯖꯍꯥ ꯃꯇꯝꯗ꯫ ꯑꯗ ꯁꯦꯠꯄ ꯇꯥꯔꯒꯁꯨ ꯑꯩ ꯏꯁꯥꯅ ꯏꯁꯥꯒꯤ ꯌꯥꯝꯅ ꯐꯤꯁꯦ ꯌꯥꯝ ꯆꯦꯛꯁꯤꯟꯖꯩꯌꯦꯕ꯫ ꯑꯗꯨꯅꯤ ꯍꯥꯏꯗꯤ ꯍꯩꯅꯗꯦꯕ ꯑꯩꯉꯣꯟꯗꯀꯣ, ꯑꯗꯨꯃꯥꯏꯅ ꯑꯩ ꯌꯥꯝ ꯆꯦꯛꯁꯤꯟꯅ ꯆꯠꯂꯦꯕ꯫ ꯑꯗꯣ ꯅꯨꯄꯤꯗꯨꯅ ꯑꯩꯉꯣꯟꯗ ꯑꯗꯨꯝ ꯍꯥꯏꯔꯛꯑꯦ, "ꯑꯁꯤꯒꯤ ꯅꯨꯄꯤꯁꯦ ꯅꯣꯡꯃ ꯃꯄꯨꯟꯁꯤꯒꯤ ꯐꯤ ꯄꯥꯏꯕ ꯎꯖꯗꯦ, ꯃꯥꯒꯤ ꯐꯤꯕꯝꯁꯤꯒ ꯇꯧꯔꯤꯁꯦ ꯌꯦꯡꯉꯨꯅꯦ" ꯍꯥꯏꯅ꯫ ꯑꯗꯣ ꯑꯗꯨꯃꯥꯏꯅ ꯍꯥꯏꯔꯛꯄꯗꯣ ꯑꯩꯁꯨ ꯀꯩ ꯍꯥꯏꯅꯤ, ꯀꯔꯤ ꯍꯥꯏꯅ ꯃꯉꯣꯟꯗꯗꯤ ꯍꯥꯏꯔꯨꯅꯤ? ꯑꯗ ꯑꯩ ꯚꯤꯗꯤꯑꯣꯁꯤꯒꯤ ꯃꯇꯦꯡ ꯂꯧꯔꯒ ꯑꯗꯨꯝ ꯃꯌꯥꯝꯗꯁꯨ ꯁꯤꯌꯥꯔ ꯇꯧꯖꯕꯅꯦꯕ꯫ ꯑꯗꯣ ꯃꯣꯏꯒꯤ ꯅꯥꯀꯣꯡꯗꯁꯨ ꯑꯗꯨꯝ ꯌꯧꯅꯕ ꯍꯥꯏꯅ ꯁꯤꯌꯥꯔ ꯇꯧꯖꯔꯛꯄꯅꯦ꯫ ꯑꯗꯣ ꯁꯥꯎꯅꯤꯡꯕ ꯂꯩꯔꯒꯁꯨ ꯁꯥꯎꯕꯤꯒꯅꯨ꯫ ꯅꯣꯏꯅ ꯖꯍꯥ ꯁꯦꯠꯂꯛꯄ ꯆꯥꯔꯛꯄ ꯈꯪꯗꯦ, ꯖꯍꯥ ꯇꯧꯔꯛꯄ ꯈꯪꯗꯦ, ꯑꯗꯨꯏꯗꯣ ꯅꯪꯒꯤ ꯅꯨꯄꯥꯒꯤꯁꯨ ꯏꯖꯠꯅꯤ, ꯄ꯭ꯂꯁ ꯑꯩꯈꯣꯏ ꯃꯩꯇꯩ ꯑꯩꯈꯣꯏꯒꯤꯁꯨ ꯏꯖꯠꯅꯦꯕ꯫ ꯑꯗꯨꯅ ꯏꯁꯥꯅ ꯏꯁꯥꯒꯤ ꯏꯖꯠꯁꯦ ꯉꯥꯛꯁꯦꯕ꯫ ꯑꯩꯈꯣꯏꯒꯤ ꯁꯨꯛ ꯐꯖꯕ ꯐꯅꯦꯛ ꯐꯤꯗꯨꯞ ꯂꯩꯁꯦ, ꯐꯅꯦꯛ ꯐꯤꯗꯨꯞꯁꯦ ꯑꯗꯨꯝ ꯏꯟꯁꯦꯕ꯫ ꯑꯗꯣ ꯅꯣꯏꯅ ꯀꯔꯤꯒꯨꯝꯕ ꯑꯁꯤ ꯏꯅꯤꯡꯗꯕ ꯇꯥꯔꯒꯁꯨ, ꯖꯕꯔꯗꯁꯇꯤ ꯅꯠꯇꯦꯀꯣ ꯅꯣꯏꯗ, ꯅꯣꯏꯅ ꯀꯔꯤꯒꯨꯝꯕ ꯏꯅꯤꯡꯗꯕ ꯇꯥꯔꯒꯁꯨ, ꯅꯣꯏꯅ ꯁꯦꯠꯂꯤꯕ ꯐꯤꯔꯣꯜꯗꯣ ꯑꯗꯨꯒꯤ ꯃꯊꯛꯇ ꯆꯨꯅꯤ ꯑꯗꯨꯝ ꯄꯥꯏꯕꯤꯌꯣꯕ꯫ ꯀꯨꯔꯇꯤꯕꯨ ꯑꯣꯏꯔꯁꯨꯀꯣ, ꯀꯨꯔꯇꯤꯒꯤ ꯑꯦꯛꯁꯇ꯭ꯔꯥ ꯇꯣꯉꯥꯟꯅ ꯆꯨꯅꯤ ꯈꯪꯗꯦ, ꯏꯁꯀꯥꯔ ꯃꯆꯥ ꯈꯪꯗꯦ, ꯑꯗꯨꯝ ꯌꯥꯟꯁꯤꯟꯕꯤꯌꯣꯕꯀꯣ꯫ ꯃꯤ ꯃꯃꯥꯡꯗ, "ꯑꯦ, ꯃꯗꯨꯒꯤ ꯃꯧꯗꯣ, ꯃꯗꯨꯒꯤ ꯃꯩꯇꯩ ꯅꯨꯄꯤꯗꯣ ꯐꯤꯒ ꯑꯝꯇ ꯄꯥꯏꯗꯉꯩ ꯕꯣꯗ꯭ꯔꯣ ꯕꯣꯗ꯭ꯔꯣ ꯆꯠꯄꯅꯤ" ꯍꯥꯏꯕꯗꯣ, ꯑꯗꯨꯒꯤ ꯋꯥꯗꯣ ꯍꯥꯏꯍꯜꯂꯣꯏꯁꯦꯕ꯫ ꯅꯣꯏ ꯅꯁꯥꯅ ꯈꯪꯅ ꯑꯗꯨꯝ ꯆꯨꯅꯤ ꯅꯠꯇ꯭ꯔꯒꯁꯨ ꯏꯁꯀꯥꯔ ꯃꯆꯥ ꯑꯃ ꯑꯗꯨꯝ ꯌꯥꯟꯕꯗ ꯀꯔꯤ ꯑꯀꯥꯏꯕ ꯂꯩꯒꯦꯕ? ꯏꯁꯀꯥꯔ ꯃꯆꯥ ꯑꯃ ꯁꯨꯃꯥꯏꯅ ꯃꯥꯡꯗ ꯌꯥꯜꯂꯛꯄ ꯍꯥꯏꯅ ꯍꯥꯏꯁꯦ ꯑꯩꯈꯣꯏꯒꯤ ꯃꯥꯡꯒꯤ ꯕꯣꯗꯤ ꯄꯨꯝꯅꯃꯛ ꯀꯨꯞꯇꯣꯏꯅꯦꯕꯀꯣ꯫ ꯑꯗꯨ ꯑꯣꯏꯕ ꯇꯥꯔꯒꯗꯤ ꯑꯩꯈꯣꯏꯅ ꯆꯠꯄ ꯈꯣꯠꯄꯗ ꯖꯍꯥ ꯇꯧꯕꯗꯗꯤ ꯐꯤꯒꯔ ꯆꯥꯗꯕꯗꯣ ꯑꯗꯨꯏꯗꯣ ꯂꯣꯏ ꯄꯨꯝꯅꯃꯛ ꯀꯨꯞꯈꯤꯗꯧꯔꯕꯅꯦꯕ꯫ ꯑꯗꯨꯅ ꯐꯤ ꯃꯆꯥ ꯑꯃꯃꯝ ꯑꯗꯨꯝ ꯄꯥꯏꯔꯒꯗꯤ ꯐꯒꯗ꯭ꯔꯥ ꯍꯥꯏꯅ ꯈꯜꯂꯦ꯫ ꯃꯤꯅ ꯍꯪꯉꯛꯏꯗꯣ, ꯅꯨꯄꯤꯗꯨꯅ ꯑꯩꯉꯣꯟꯗ ꯍꯪꯉꯛꯏꯗꯣ ꯑꯇꯣꯞꯄ ꯃꯤꯅꯁꯨ ꯑꯗꯨꯝ ꯃꯣꯏ ꯃꯁꯦꯟꯁꯨ ꯑꯗꯨꯝ ꯉꯥꯡꯅꯔꯝꯗꯣꯏꯅꯦꯕ꯫ ꯑꯗꯨꯅꯦ, ꯑꯗꯣ ꯐꯖꯍꯟꯅꯤꯡꯉꯤ, ꯑꯩꯈꯣꯏ ꯃꯩꯇꯩ ꯖꯥꯠꯁꯦ ꯐꯖꯍꯟꯅꯤꯡꯉꯤꯀꯣ꯫ ꯑꯁꯤꯈꯩꯗꯤ ꯃꯌꯥꯝꯗ ꯁꯤꯌꯥꯔ ꯇꯧꯅꯤꯡꯉꯝꯕꯅꯦ꯫ ꯑꯗꯣ ꯑꯩ ꯚꯤꯗꯤꯑꯣꯁꯦ ꯁꯦꯝꯒꯦ ꯍꯥꯏꯅ ꯈꯜꯂꯒ ꯊꯣꯛꯂꯛꯄꯁꯦ ꯃꯇꯝꯕꯨꯗꯤ ꯀꯨꯏꯔꯦ, ꯑꯗꯨ ꯑꯣꯏꯔꯒꯁꯨ ꯑꯩꯅ ꯁꯦꯝꯁꯤꯔꯥ ꯁꯦꯝꯃꯣꯏꯁꯤꯔꯥ ꯍꯥꯏꯅ ꯈꯟꯕꯗꯒꯤ ꯑꯗꯨꯝ ꯆꯣꯟꯊꯈꯤꯕꯅꯦ, ꯑꯗꯨꯝ ꯃꯇꯝꯁꯦ ꯁꯥꯡꯊꯈꯤꯕꯅꯦꯕ꯫ ꯑꯗꯨꯅꯦ, ꯑꯗꯣ ꯑꯩꯒꯤ ꯍꯥꯏꯒꯗꯕꯗꯤ ꯑꯗꯨꯝ ꯑꯩꯒꯤ ꯍꯥꯏꯒꯗꯕꯗꯤ ꯑꯗꯨꯝ ꯍꯥꯏꯖꯔꯦ꯫ ꯃꯌꯥꯝꯅ ꯂꯧꯅꯤꯡꯉꯦ, ꯅꯣꯏꯅ, ꯃꯌꯥꯝꯅ ꯍꯥꯏꯗꯤ ꯅꯣꯏꯅꯀꯣ ꯑꯩꯒꯤ ꯚꯤꯗꯤꯑꯣꯁꯦ ꯎꯔꯝꯕ ꯇꯥꯔꯒꯗꯤ ꯅꯣꯏꯅ ꯂꯧꯅꯤꯡꯉꯒ ꯂꯧꯔꯦ, ꯂꯧꯅꯤꯡꯗ꯭ꯔꯒ ꯇꯣꯛꯑꯦ꯫ ꯑꯗꯣ ꯑꯩꯒꯤ ꯍꯥꯏꯐꯝ ꯊꯣꯛꯄꯗꯨꯗꯤ ꯑꯩ ꯑꯗꯨꯝ ꯍꯥꯏꯔꯕꯅꯦꯕꯀꯣ꯫ ꯑꯗꯨ ꯁꯥꯎꯅꯤꯡꯉꯒꯁꯨ ꯁꯥꯎꯖꯔꯣꯏ, ꯀꯩꯁꯨ ꯀꯥꯏꯗꯦ꯫ ꯑꯗꯨꯅꯤꯅ, ꯑꯗꯣ